ꯌꯥꯔꯦ ꯏꯇꯥꯎ, ꯑꯩꯅ ꯉꯪꯕ ꯀꯟꯃꯟꯕꯒꯤꯅꯤ꯫ ꯔꯥꯡꯂꯦꯟꯁꯦ ꯑꯔꯥꯏꯕ ꯅꯨꯄꯤꯗꯤ ꯑꯣꯏꯔꯝꯗ꯭ꯔꯦ꯫ ꯁꯨꯡꯌꯥꯒ ꯌꯥꯗꯦꯃꯦ ꯑꯩꯅ ꯍꯥꯏꯔꯤ ꯃꯌꯥꯝꯗꯨꯕꯨ꯫ ꯑꯗꯨꯕꯨ ꯑꯩꯅ ꯍꯦꯛꯇ ꯉꯔꯪ ꯉꯔꯪ ꯉꯪꯕꯅꯤ ꯏꯇꯥꯎ꯫ ꯑꯗꯨꯗꯒꯤ ꯃꯥ ꯎꯄꯥꯏ ꯂꯩꯃꯟꯗꯕꯗꯒꯤ ꯌꯥꯔꯛꯏꯅꯤ꯫ ꯂꯥꯡꯂꯦꯟꯅ ꯌꯥꯔꯛꯑꯦ ꯍꯥꯏꯕ ꯋꯥꯐꯝ ꯑꯗꯨ ꯇꯥꯕꯗ ꯈꯥꯕꯗꯤ ꯋꯥꯈꯜ ꯅꯨꯡꯉꯥꯏꯖꯔꯝꯗꯦ꯫ ꯀꯩꯗꯧꯔꯒꯦ ꯏꯇꯥꯎ, ꯑꯃꯨꯛ ꯅꯣꯟꯊꯗꯅ ꯃꯪꯉ ꯑꯃꯨꯛ ꯂꯩꯗꯨꯅ? ꯑꯦ ꯏꯇꯥꯎ, ꯑꯩ ꯋꯥꯈꯜ ꯑꯃ ꯈꯜꯂꯨꯔꯦ꯫ ꯅꯣꯏ ꯀꯅꯥ ꯀꯅꯥ ꯂꯩꯒꯦ? ꯑꯩꯈꯣꯏ ꯏꯇꯥꯎꯒꯤ ꯆꯥꯅꯕ ꯀꯩ ꯀꯩꯅꯣ ꯑꯍꯥꯎꯕ ꯈꯔ ꯄꯣꯔꯛꯑꯣ ꯍꯥꯏꯔꯒ ꯀꯩꯗꯧꯔꯒꯦ? ꯍꯧꯖꯤꯛꯇꯤ ꯂꯥꯡꯂꯦꯟꯁꯨ ꯑꯊꯣꯏꯕꯕꯨ ꯊꯃꯣꯏ ꯁꯦꯡꯅ ꯅꯨꯡꯁꯤꯔꯝꯃꯤ꯫ ꯑꯊꯣꯏꯕꯒꯤ ꯋꯥꯈꯜꯗ ꯃꯣꯃꯣꯟ ꯃꯣꯃꯣꯟ ꯅꯣꯛꯇꯨꯅ ꯑꯣꯐꯤꯁꯇꯒꯤ ꯍꯜꯂꯛꯄꯒ ꯂꯩꯔꯝꯃꯤ꯫ ꯃꯄꯥꯅ ꯀꯧꯔꯛꯄꯗꯨꯗ ꯈꯪꯂꯝꯃꯤ꯫ ꯄꯥꯕꯨꯡ, ꯍꯜꯂꯛꯑꯕꯣ? ꯍꯜꯂꯦ, ꯍꯜꯂꯦ꯫ ꯍꯟꯗꯛ ꯃꯔꯛꯁꯦ ꯄꯣꯠ ꯀꯌꯥ ꯁꯤꯠꯇꯕꯁꯤꯗ ꯏꯄꯥꯁꯨ ꯉꯟꯅ ꯍꯦꯛꯇ ꯆꯪꯂꯛꯂꯕꯅꯤ꯫ ꯏꯆꯥꯕꯨ ꯍꯜꯂꯛꯄ ꯀꯌꯥꯝ ꯀꯨꯏꯔꯕꯒꯦ? ꯄꯥꯕꯨꯡ, ꯈꯔ ꯀꯨꯏꯔꯦ꯫ ꯐꯔꯦ, ꯐꯔꯦ꯫ ꯏꯄꯥꯅ ꯍꯥꯏꯗꯧꯕ ꯍꯥꯏꯕꯕꯨ, ꯑꯩꯒꯤ ꯏꯇꯥꯎ ꯑꯗꯨꯒꯤ ꯃꯆꯥꯅ ꯍꯥꯏꯔꯤꯕ ꯋꯥꯐꯝ ꯑꯗꯣ ꯏꯆꯥꯅ ꯀꯩꯗꯧꯅꯨꯡꯗ ꯌꯥꯕ ꯌꯥꯗꯦꯀꯣ꯫ ꯃꯗꯨ ꯀꯥꯎꯕ ꯁꯨꯡꯌꯥ ꯌꯥꯗꯦ, ꯏꯄꯥꯅ ꯍꯥꯏꯔꯤꯕꯁꯤꯅꯤ꯫ ꯍꯣꯏ ꯄꯥꯕꯨꯡ, ꯀꯗꯥꯏꯗ ꯌꯥꯕꯅꯣꯗ? ꯑꯩꯗꯤ ꯁꯨꯝ ꯑꯩꯈꯣꯏ ꯄꯥꯕꯨꯡꯒ ꯇꯤꯟꯅꯩ ꯍꯥꯏꯕ ꯁꯥꯔꯗꯨꯅ ꯍꯥꯏꯔꯛꯄꯗꯨꯗꯒꯤ ꯅꯨꯡꯉꯥꯏꯇꯗꯅ ꯆꯠꯂꯤꯅꯤ꯫ ꯐꯔꯦ, ꯐꯔꯦ꯫ ꯏꯄꯥꯅ ꯍꯥꯏꯔꯤꯕ ꯋꯥꯐꯝ ꯑꯁꯦ ꯃꯇꯝ ꯄꯨꯝꯅꯃꯛꯇ ꯀꯥꯎꯕ ꯌꯥꯗꯦꯀꯣ꯫ ꯆꯥ ꯑꯍꯥꯎꯕ ꯑꯝꯇ ꯂꯣꯜꯂꯛꯎ, ꯏꯄꯥ ꯐꯤ ꯑꯝꯇ ꯍꯣꯡꯂꯨꯈꯤꯒꯦ꯫ ꯍꯣꯏ ꯄꯥꯕꯨꯡ, ꯂꯣꯜꯂꯛꯑꯒꯦ꯫ ꯀꯩꯅꯣ ꯄꯥꯕꯨꯡꯅ ꯍꯥꯏꯔꯤꯕ ꯃꯌꯥꯝꯁꯤꯒ ꯑꯩꯅ ꯇꯧꯔꯤꯁꯤꯒ? ꯀꯩꯒꯨꯝꯕ ꯄꯥꯕꯨꯡꯅꯒ ꯈꯪꯂꯛꯑꯗꯤ ꯄꯨꯡꯂꯣꯏ ꯂꯣꯏꯔꯦ ꯇꯧꯔꯤꯁꯦ꯫ ꯑꯦ, ꯑꯩꯅ ꯋꯥꯈꯜ ꯑꯃꯗ ꯎꯪꯉ ꯂꯩꯔꯦ꯫ ꯑꯩꯈꯣꯏ ꯄꯥꯕꯨꯡꯅ ꯆꯥ ꯂꯣꯜꯂꯣꯅ ꯍꯥꯏꯔꯝꯕꯅꯤ꯫ ꯑꯃꯨꯛ ꯆꯥ ꯂꯣꯏꯗ꯭ꯔꯤꯕꯅ ꯍꯪꯉꯛꯄ ꯇꯥꯔꯦ, ꯑꯩ ꯑꯝꯇ ꯂꯣꯜꯂꯨꯈꯤꯒꯦ꯫ ꯅꯪꯒꯤ ꯆꯥꯛꯇꯨꯕꯨ ꯂꯣꯏꯗꯧꯕ ꯀꯌꯥꯝ ꯋꯥꯠꯂꯤꯕꯒꯦ? ꯂꯥꯝꯕꯗ ꯂꯣꯏꯔꯦꯅꯦꯍꯦ꯫ ꯀꯩꯅꯣ ꯃꯣꯏ ꯄꯥꯕꯨꯡ, ꯉꯁꯤꯗꯤ ꯆꯥꯛ ꯌꯥꯝ ꯂꯥꯝꯕ ꯃꯥꯜꯂꯤꯗ, ꯂꯣꯏꯗꯣꯔꯦ꯫ ꯉꯁꯤꯗꯤ ꯈꯔ ꯂꯥꯝꯃꯤ꯫ ꯑꯗꯨꯕꯨ ꯑꯩꯅ ꯉꯁꯥꯏ ꯍꯥꯏꯌꯣ ꯍꯥꯏꯈꯤꯕ ꯋꯥꯐꯝ ꯑꯗꯨꯗꯤ ꯅꯆꯥꯅꯨꯄꯥꯗ ꯍꯥꯏꯈ꯭ꯔꯕ꯭ꯔꯥ? ꯍꯥꯏꯌꯦ ꯃꯣꯏ ꯄꯥꯕꯨꯡ꯫ ꯑꯗꯨꯕꯨ ꯋꯥꯐꯝ ꯑꯗꯨꯒꯤ ꯑꯣꯏꯅꯗꯤ ꯃꯥ ꯌꯥꯕ ꯉꯝꯂꯣꯏꯌꯦ꯫ ꯑꯇꯣꯞꯄ ꯑꯩꯈꯣꯏꯅ ꯄꯥꯝꯗꯕ ꯊꯕꯛꯇꯤ ꯑꯃꯠꯇ ꯇꯧꯔꯣꯏ ꯀꯥꯏꯅ ꯇꯧꯔꯗꯅ ꯉꯥꯡꯉꯛꯑꯦ꯫ ꯑꯩꯁꯨ ꯍꯥꯏꯗꯕ ꯅꯠꯇꯦ, ꯆꯥꯝꯃꯔꯛ ꯍꯥꯏꯔꯤꯅꯤ꯫ ꯌꯥꯕ ꯀꯧꯕ ꯂꯩꯇꯦ꯫ ꯌꯥꯔꯣꯏ ꯍꯥꯏꯌꯨ ꯋꯥꯐꯝ ꯑꯗꯣ꯫ ꯑꯩ ꯋꯥ ꯃꯌꯥꯝ ꯉꯥꯡꯍꯟꯒꯅꯨ ꯍꯥꯏꯌꯨ꯫ ꯃꯆꯦꯒꯤ ꯃꯇꯥꯡꯗꯁꯨ ꯅꯈꯣꯏꯅ ꯅꯝꯗꯅ ꯉꯝꯗꯅ ꯍꯧꯖꯤꯛ ꯍꯣꯡꯒꯗꯧꯔꯦꯗꯅ꯫ ꯃꯥꯒꯤ ꯃꯇꯥꯡꯗ ꯑꯃꯨꯛꯀꯁꯨ ꯑꯩ ꯃꯤꯃꯥꯡ ꯊꯣꯛꯄ ꯉꯝꯂꯔꯣꯏ꯫ ꯈꯔ ꯍꯥꯏꯌꯨ꯫ ꯍꯥꯏꯔꯤꯕꯅꯦ ꯄꯥꯕꯨꯡ, ꯍꯟꯖꯟ ꯍꯟꯖꯟ ꯑꯩꯅ ꯍꯥꯏꯔꯤꯁꯦ꯫ ꯑꯗꯨ ꯋꯥꯐꯝꯗꯨꯒꯤ ꯑꯣꯏꯅꯗꯤ ꯍꯥꯏꯔꯛꯀꯅꯨ꯫ ꯃꯥ ꯍꯧꯖꯤꯛ ꯋꯥꯈꯜ ꯈꯟꯊꯕ ꯉꯝꯃꯦ, ꯃꯄꯨꯡ ꯐꯥꯔꯦ ꯀꯥꯏꯅ ꯇꯧꯗꯅ ꯃꯌꯥꯝ ꯉꯥꯡꯉꯦ꯫ ꯑꯗꯨꯗꯕꯨ ꯀꯔꯤꯅꯣꯕ ꯑꯩꯅ ꯇꯧꯗꯣꯏꯁꯤꯕꯨ? ꯃꯆꯦꯗꯒꯤ ꯃꯥꯅ ꯍꯦꯟꯅ ꯒ꯭ꯌꯥꯟ ꯇꯥꯒꯗ꯭ꯔꯥ ꯍꯥꯏꯅ ꯈꯜꯂꯝꯂꯒ ꯃꯥꯅ ꯑꯣꯏꯅ ꯑꯣꯟꯅ ꯇꯩꯅꯕ ꯃꯑꯣꯡꯗ ꯃꯥꯅ ꯍꯦꯟꯖꯜꯂꯛꯂꯤꯕꯁꯤ ꯀꯔꯤꯒꯤꯅꯣ? ꯍꯥꯏꯌꯨ, ꯉꯥꯡꯉꯨ꯫ ꯑꯩ ꯂꯩꯀꯥꯏ ꯃꯃꯥꯡ ꯑꯁꯤꯗꯅꯦ ꯑꯩꯒꯤ ꯃꯥꯏ ꯆꯣꯞꯄ ꯊꯕꯛ ꯇꯧꯒꯅꯨ ꯍꯥꯏꯗꯅ ꯉꯥꯡꯉꯨ꯫ ꯀꯔꯤꯅꯣ ꯑꯩꯒꯤ ꯂꯥꯏꯕꯛ ꯑꯁꯤꯕꯨ? ꯏꯆꯥ ꯑꯅꯤꯇꯪ ꯌꯥꯎꯕꯁꯦ ꯑꯩꯈꯣꯏꯅ ꯄꯥꯝꯕ ꯅꯤꯡꯕ ꯑꯃꯠꯇ ꯍꯦꯛ ꯇꯧꯊꯣꯔꯛꯇꯦꯗꯀꯣ꯫ ꯑꯩꯈꯣꯏꯅ ꯍꯥꯏꯕ ꯋꯥꯐꯝ ꯑꯁꯤꯗ ꯃꯍꯥꯛꯅ ꯎꯁꯤꯠ ꯊꯑꯣꯏꯗꯗꯅ ꯑꯅꯝ ꯀꯟꯗꯅ ꯃꯥꯅ ꯑꯗꯨꯝ ꯂꯩꯔꯕꯗꯤ ꯑꯩꯈꯣꯏꯒꯤ ꯃꯔꯤ, ꯍꯥꯏꯕꯗꯤ ꯏꯄꯥ ꯏꯆꯥꯒꯤ ꯂꯩꯅꯔꯤꯕ ꯃꯔꯤ ꯑꯁꯦ ꯇꯠꯅꯔꯦ ꯍꯥꯏꯗꯅ ꯍꯥꯏꯒꯗꯕꯅꯤ꯫ ꯑꯦ, ꯀꯩꯅꯣ ꯃꯣꯏ ꯄꯥꯕꯨꯡ, ꯑꯗꯨꯗꯤ ꯍꯦꯟꯃꯟꯗ꯭ꯔꯣ? ꯑꯇꯩ ꯑꯇꯩ ꯊꯕꯛꯀꯤꯁꯨ ꯅꯠꯇꯦ, ꯃꯥꯅ ꯄꯥꯝꯖꯔꯤꯕ ꯈꯟꯖꯔꯤꯕꯁꯦ ꯑꯗꯨꯝ ꯇꯧꯔꯁꯅꯨ ꯀꯩꯅꯣ꯫ ꯅꯪꯅ ꯁꯞꯄꯣꯔꯠ ꯇꯧꯕꯒꯤꯅꯤꯅꯦ ꯃꯥꯅ ꯍꯦꯟꯖꯜꯂꯛꯂꯤꯕꯁꯦ꯫ ꯑꯩꯗꯤ ꯌꯥꯔꯣꯏ ꯍꯥꯏꯔꯤꯕꯁꯤꯅꯤ, ꯁꯨꯡꯌꯥ ꯌꯥꯔꯣꯏ꯫ ꯃꯥꯅ ꯑꯗꯨ ꯉꯝꯂꯣꯏꯗꯕ ꯑꯣꯏꯔꯕꯗꯤ ꯑꯩꯉꯣꯟꯗ ꯄꯥꯕꯨꯡ ꯀꯧꯔꯛꯀꯅꯨ ꯍꯥꯏꯌꯨ, ꯑꯩꯁꯨ ꯏꯆꯥ ꯂꯩꯇꯦ, ꯃꯥꯒ ꯃꯔꯤ ꯑꯃꯠꯇ ꯂꯩꯅꯗꯦ꯫ ꯍꯧꯖꯤꯛ ꯍꯥꯏꯌꯨ꯫ ꯀꯩꯅꯣ ꯃꯣꯏ ꯄꯥꯕꯨꯡ, ꯋꯥꯈꯜꯗꯣ ꯈꯤꯇꯪ ꯈꯟꯊꯕꯤꯌꯨ ꯀꯩꯅꯣ꯫ ꯏꯆꯥꯅꯨꯄꯥ ꯑꯅꯤ ꯁꯨꯕꯁꯨ ꯅꯠꯇꯦ, ꯃꯇꯣꯝꯇꯅꯤ꯫ ꯃꯥꯅ ꯈꯟꯖꯔꯤꯕ ꯇꯧꯔꯤꯕꯁꯤꯡꯁꯦ ꯑꯗꯨꯝ ꯌꯥꯔꯁꯤ ꯀꯩꯅꯣ꯫ ꯑꯩꯉꯣꯟꯗ ꯋꯥ ꯃꯌꯥꯝ ꯉꯥꯡꯀꯅꯨ ꯃꯃꯥ, ꯑꯩ ꯆꯠꯂꯦ꯫ ꯑꯩꯅ ꯍꯥꯏꯔꯤꯕ ꯋꯥꯐꯝꯁꯤ ꯌꯥꯗꯕ ꯌꯥꯔꯣꯏ ꯍꯥꯏꯌꯨ꯫ ꯃꯥꯅ ꯀꯔꯤꯒꯨꯝꯕ ꯌꯥꯕ ꯉꯝꯗ꯭ꯔꯦꯗꯅ, ꯏꯄꯥ ꯏꯆꯥꯒꯤ ꯃꯔꯤ ꯇꯠꯅꯔꯦ꯫ ꯑꯩꯒꯤꯁꯨ ꯏꯆꯥ ꯂꯩꯇ꯭ꯔꯦ, ꯃꯥꯒꯤꯁꯨ ꯃꯄꯥ ꯂꯩꯇ꯭ꯔꯦ ꯍꯥꯏꯅ ꯈꯜꯂꯨ ꯍꯥꯏꯌꯨ꯫ ꯑꯩ ꯆꯪꯉꯦ꯫ ꯑꯦ, ꯀꯩꯅꯣ ꯑꯩꯈꯣꯏ ꯁꯥꯁꯤꯅ ꯇꯧꯔꯤꯁꯤꯕꯣ? ꯉꯥꯎꯔ ꯖꯥꯠꯂꯣ ꯁꯤꯕꯣ? ꯍꯟꯗꯛ ꯃꯔꯛ ꯃꯥꯅ ꯇꯧꯈꯠꯂꯛꯂꯤꯕ ꯃꯑꯣꯡꯁꯤꯕꯣ? ꯑꯃꯨꯛꯇ ꯎꯗꯕ ꯃꯑꯣꯡ ꯉꯥꯛꯇꯅꯤ ꯃꯥꯅ ꯇꯧꯔꯤꯁꯦ꯫ ꯁꯥꯔꯁꯤꯕꯨ ꯍꯟꯗꯛ ꯐꯤꯂꯝ ꯌꯥꯎꯕꯤꯒꯗꯧꯔꯤꯕ꯭ꯔꯥ, ꯅꯠꯇ꯭ꯔꯒ ꯂꯤꯂꯥ ꯌꯥꯎꯒꯗꯧꯔꯤꯕ꯭ꯔꯥ, ꯗꯥꯏꯂꯣꯛ ꯇꯝꯕꯤꯔꯤꯕ꯭ꯔꯥ, ꯑꯦꯛꯇꯤꯡ ꯇꯝꯕꯤꯔꯤꯕ꯭ꯔꯥ ꯑꯃꯗꯤ ꯇꯧꯔꯦꯗ꯫ ꯑꯦ, ꯆꯪꯉꯛꯀꯦ ꯈꯣꯠꯀꯦꯒ ꯀꯩꯝꯇ ꯍꯥꯏꯔꯛꯇꯦꯅꯦ꯫ ꯐꯠ ꯂꯥꯎꯅꯒ ꯆꯪꯁꯤꯜꯂꯛꯑꯦ꯫ ꯅꯪꯅ ꯃꯔꯣꯜ ꯑꯃ ꯑꯣꯏꯕꯅꯦ, ꯑꯦꯛꯁꯔꯁꯥꯏꯁ ꯇꯧꯔꯝꯕꯅꯦꯃꯤ꯫ ꯍꯟꯗꯛ ꯃꯔꯛꯁꯦ ꯁꯥꯔꯁꯦ ꯍꯛꯆꯥꯡ ꯈꯪꯐ ꯐꯅꯤꯡꯉꯛꯄ ꯃꯥꯜꯂꯤꯗ꯫ ꯑꯦꯛꯁꯔꯁꯥꯏꯁ ꯌꯥꯝ ꯇꯣꯏꯅ ꯇꯧꯈꯠꯂꯛꯑꯦꯕ꯫ ꯁꯥꯔ, ꯆꯥꯛ ꯆꯥꯕꯒꯤ ꯃꯌꯥꯝ ꯉꯥꯏꯅꯍꯧꯔꯦ꯫ ꯑꯗꯣ ꯁꯥꯔꯁꯨ ꯈꯤꯇꯪ ꯊꯨꯅ ꯂꯥꯛꯅꯕꯅ ꯀꯧꯕ ꯂꯥꯛꯆꯔꯤꯕꯅꯤ꯫ ꯍꯟꯗꯛꯁꯦ ꯍꯛꯆꯥꯡꯁꯦ ꯈꯔ ꯐꯗꯕ ꯌꯥꯗ꯭ꯔꯦ, ꯑꯗꯨꯅ ꯑꯦꯛꯁꯔꯁꯥꯏꯁꯁꯦ ꯈꯔ ꯇꯣꯏꯅ ꯇꯧꯈꯠꯂꯛꯏꯅꯤ꯫ ꯑꯣ, ꯂꯥꯛꯑꯒꯦ, ꯂꯥꯛꯑꯒꯦ, ꯆꯠꯂꯝꯃꯣ ꯆꯣ꯫ ꯇꯧꯕꯤꯌꯨ, ꯇꯧꯕꯤꯌꯨ ꯁꯥꯔ, ꯍꯛꯆꯥꯡ ꯐꯕꯅ ꯂꯟꯅꯤ ꯍꯥꯏꯅꯕꯅꯤ꯫ ꯈꯔ ꯀꯟꯅ ꯑꯗꯨꯝ ꯍꯣꯠꯅꯕꯤꯌꯨ꯫ ꯑꯩ ꯆꯠꯂꯝꯃꯒꯦ ꯁꯥꯔ, ꯉꯥꯏꯅꯍꯧꯔꯕꯅꯤꯀꯣ, ꯈꯤꯇꯪ ꯊꯨꯅ ꯂꯥꯛꯄꯤꯔꯣ꯫ ꯀꯩꯅꯣ ꯃꯁꯤ ꯊꯧꯕꯁꯤꯅ ꯃꯔꯣꯜ ꯑꯃ ꯑꯣꯏꯕꯅꯦ꯫ ꯑꯩꯅ ꯍꯦꯛ ꯀꯩꯅꯣꯝꯇ ꯇꯧꯕ ꯌꯥꯔꯣꯏꯕ, ꯍꯦꯛꯇ ꯎ ꯂꯩꯔꯝꯒꯅꯦꯕ꯫ ꯈꯪꯕꯨ ꯈꯪꯉꯤꯃꯤ, ꯄꯣꯛꯄ ꯆꯪꯁꯤꯜꯂꯛꯑꯒ ꯋꯥ ꯉꯥꯡꯁꯤꯜꯂꯛꯄꯗꯨꯗ ꯑꯩꯗꯤ ꯆꯥꯛ ꯆꯥꯔꯨꯔꯒꯦꯗ ꯉꯥꯏꯅꯔꯝꯕꯅꯤ꯫ ꯀꯩꯗꯧꯔꯕꯖꯥꯠꯅꯣ ꯑꯩꯈꯣꯏ ꯁꯥꯔꯁꯤꯅ ꯊꯋꯥꯏ ꯅꯨꯡꯉꯥꯏꯇꯅ ꯊꯣꯛꯈ꯭ꯔꯤꯕꯁꯤꯅ? ꯑꯩꯅ ꯁꯣꯝꯗ ꯁꯥꯔ ꯑꯊꯣꯏꯕ ꯆꯥꯛ ꯆꯥꯕꯒꯤ ꯀꯧꯕ ꯆꯠꯂꯨꯔꯤ꯫ ꯀꯩꯅꯣ ꯃꯣꯏ ꯏꯃꯨꯡꯁꯤꯕꯨ? ꯁꯥꯔ ꯑꯊꯣꯏꯕꯅ ꯃꯔꯣꯜ ꯑꯃ ꯉꯥꯎꯕꯒꯤ ꯃꯑꯣꯡꯗ ꯇꯧ ꯂꯩꯔꯦ꯫ ꯑꯗꯒꯤ ꯑꯩꯈꯣꯏ ꯁꯥꯔꯁꯤꯅ ꯑꯃꯨꯛ ꯊꯋꯥꯏ ꯅꯨꯡꯉꯥꯏꯇꯅ ꯊꯣꯛꯈ꯭ꯔꯦ꯫ ꯈꯠꯅ ꯆꯩꯅꯕꯒ ꯌꯥꯎꯕ ꯖꯥꯠꯂ ꯃꯣꯏ ꯏꯃꯨꯡꯁꯤꯕꯨ? ꯒ꯭ꯌꯥꯟꯒ ꯇꯥꯗ꯭ꯔꯦꯗ ꯇꯧꯔꯤꯁꯦ꯫ ꯑꯩꯉꯣꯟꯗꯁꯨ ꯑꯃꯠꯇ ꯈꯪꯍꯟꯕꯤꯗꯦ꯫ ꯃꯥꯏ ꯃꯥꯏ ꯊꯣꯛꯄ ꯑꯃꯃꯝ ꯂꯣꯏ ꯇꯧ ꯂꯩꯅꯔꯦ꯫ ꯀꯤꯆꯟꯗ ꯆꯪꯁꯤꯜꯂꯒ ꯃꯦꯗꯥꯝꯗ ꯍꯦꯛꯇ ꯍꯪꯉꯨꯔꯒꯦ, ꯀꯩꯗꯧꯕ ꯌꯥꯎꯕꯅꯣꯅ꯫ ꯀꯩꯗꯧꯔꯒꯦ ꯏꯃꯥ? ꯄꯥꯕꯨꯡ ꯑꯁꯤꯕꯨ ꯊꯋꯥꯏ ꯅꯨꯡꯉꯥꯏꯇꯅ ꯊꯣꯛꯈ꯭ꯔꯤꯁꯤꯕꯨ? ꯏꯃꯥꯒ ꯁꯥꯎꯅꯕ ꯌꯥꯎꯕ꯭ꯔꯣ? ꯏꯃꯥꯁꯨꯅꯦ, ꯒ꯭ꯌꯥꯟ ꯑꯃ ꯇꯥꯗ꯭ꯔꯦ ꯇꯧꯔꯤꯁꯦ꯫ ꯅꯪ ꯄꯥꯕꯨꯡꯁꯦ ꯆꯥꯛ ꯂꯥꯝꯃꯦ ꯍꯥꯏꯔꯝꯕꯅꯦ꯫ ꯑꯗꯣ ꯏꯃꯥ, ꯀꯩꯗꯧꯔꯒꯦ ꯍꯥꯏꯕ? ꯄꯥꯕꯨꯡꯒ ꯁꯥꯎꯅꯔꯤꯔꯕ? ꯄꯥꯕꯨꯡꯁꯦ ꯌꯥꯝ ꯅꯨꯡꯉꯥꯏꯇꯅ ꯃꯪꯉ ꯊꯣꯛꯈꯤ꯫ ꯑꯩꯅ ꯀꯧꯕꯁꯨ ꯀꯩꯝꯇ ꯈꯨꯝꯃꯝꯗꯦ꯫ ꯏꯃꯥꯒ ꯁꯥꯎꯅꯩꯔꯣ? ꯉꯥꯏꯈꯣ ꯏꯃꯥ, ꯀꯩꯅꯣꯝꯇ ꯍꯪꯒꯦ꯫ ꯅꯣꯏꯒꯤ ꯑꯣꯐꯤꯁꯇꯅꯦ ꯑꯩꯈꯣꯏ ꯏꯕꯨꯡꯉꯣꯅ ꯊꯕꯛ ꯌꯥꯎꯍꯟꯕ ꯅꯨꯄꯤ ꯑꯃ ꯌꯥꯎꯕ꯭ꯔꯥ? ꯌꯥꯎꯍꯜꯂꯝꯃꯦ ꯏꯃꯥ, ꯑꯩꯉꯣꯟꯗꯒ ꯀꯩꯝꯇ ꯈꯪꯍꯟꯕꯤꯔꯝꯕ ꯅꯠꯇꯦ꯫ ꯄꯥꯕꯨꯡꯒ ꯃꯣꯏ ꯑꯗꯨꯝ ꯁꯤꯟꯅꯔꯒ ꯇꯧꯔꯒ ꯌꯥꯎꯔꯝꯃꯦ꯫ ꯑꯗꯨ ꯀꯩꯗꯧꯔꯒꯦ ꯅꯨꯄꯤꯗꯣ? ꯍꯣ, ꯑꯗꯨ ꯅꯨꯄꯤꯗꯣ ꯏꯕꯨꯡꯉꯣ ꯈꯪꯅꯔꯤ ꯃꯥꯜꯂꯦ꯫ ꯅꯪ ꯄꯥꯕꯨꯡꯅ ꯄꯥꯝꯗꯦ ꯍꯥꯏꯕ, ꯌꯥꯅꯤꯡꯗꯦ ꯍꯥꯏꯕ, ꯑꯗꯨꯒꯤ ꯉꯥꯡꯉꯨꯕꯒꯤ ꯏꯕꯨꯡꯉꯣꯗꯣ꯫ ꯑꯗꯨ ꯋꯥꯐꯝꯗꯣ ꯅꯠꯇꯕ ꯉꯩꯗꯤ ꯂꯣꯏꯅ ꯌꯥꯅꯤ, ꯑꯗꯨꯒꯤ ꯋꯥꯐꯝꯗꯨꯗꯤ ꯌꯥꯕ ꯉꯝꯃꯣꯏꯅ ꯍꯥꯏꯔꯛꯏꯕ꯫ ꯑꯗꯨ ꯇꯥꯕꯗꯅꯦ ꯅꯪ ꯄꯥꯕꯨꯡꯗꯣ ꯁꯥꯎꯔꯒ ꯊꯣꯛꯈ꯭ꯔꯤꯕꯅꯤ꯫ ꯒ꯭ꯌꯥꯟ ꯑꯃ ꯇꯥꯗ꯭ꯔꯦ, ꯏꯃꯥꯁꯨ ꯀꯣꯛꯀ ꯂꯣꯏꯅ ꯉꯥꯎꯔꯦ꯫ ꯀꯌꯥꯗꯅꯣ ꯌꯦꯡꯉꯣ ꯃꯤꯅ ꯅꯍꯥꯟꯋꯥꯏ ꯑꯉꯥꯡꯁꯦ꯫ ꯑꯗꯨ ꯅꯨꯄꯤꯗꯣ ꯏꯃꯥ, ꯃꯍꯥ ꯑꯐꯥꯎꯕꯤꯅꯤ, ꯇꯧ ꯉꯝꯕꯤ ꯅꯨꯄꯤꯅꯤ, ꯅꯨꯄꯥ ꯑꯃꯠꯇ ꯎꯕ ꯌꯥꯗ꯭ꯔꯕꯅꯤ, ꯂꯦꯝꯅ ꯑꯝꯇ ꯊꯥꯗ꯭ꯔꯕꯅꯤ꯫ ꯑꯩꯒ ꯂꯨꯍꯣꯡꯅꯤꯅ ꯇꯧꯔꯤꯕ ꯇꯣꯝꯕꯗꯨꯁꯨ ꯃꯥꯒ ꯈꯪꯅꯔꯝꯃꯤꯕꯅꯤ꯫ ꯄꯨꯔꯥ ꯑꯩꯅ ꯍꯥꯏꯁꯤꯅꯤ ꯏꯃꯥ, ꯃꯗꯨ ꯅꯨꯄꯤꯗꯣ ꯌꯥꯔꯨ ꯂꯥꯛꯎꯅꯨꯀꯣ ꯅꯅꯥꯎꯅ ꯍꯥꯏꯕꯗꯣ꯫ ꯃꯃꯥ ꯃꯄꯥꯒ ꯃꯊꯣꯡ ꯃꯔꯝ ꯈꯪꯕ ꯅꯨꯄꯤ ꯅꯠꯇꯦ ꯏꯃꯥ꯫ ꯃꯥꯅ ꯍꯥꯏꯅꯅꯦ ꯌꯥꯔꯨꯅꯨ꯫ ꯇꯣꯝꯕꯁꯨ ꯃꯥꯒꯤ ꯂꯥꯡꯗꯒꯤ ꯅꯥꯟꯊꯣꯛꯇꯅꯅꯦ ꯂꯩꯍꯧꯔꯤꯕꯅꯤ꯫ ꯅꯅꯥꯎꯁꯨ ꯑꯃꯨꯛ ꯊꯨꯔꯕ ꯑꯣꯏꯔꯦ꯫ ꯃꯥꯇ ꯅꯠꯇꯦ, ꯑꯇꯣꯞꯄ ꯅꯨꯄꯥ ꯀꯌꯥ ꯀꯌꯥ ꯑꯃꯁꯨꯅꯦ ꯂꯩꯔꯝꯗꯣꯔꯤꯕꯅꯤ꯫ ꯖꯨꯒꯣꯠ ꯆꯥꯕ ꯅꯨꯄꯤ ꯅꯠꯇꯦ ꯏꯃꯥ, ꯁꯨꯡꯌꯥ ꯌꯥꯔꯨꯅꯨ ꯅꯅꯥꯎꯅ ꯍꯥꯏꯅ꯫ ꯀꯃꯥꯏꯅꯕꯨ ꯌꯥꯎꯍꯜꯂꯝꯃꯤꯅꯣ ꯈꯪꯗꯦ ꯑꯩꯈꯣꯏ ꯑꯣꯐꯤꯁꯇ꯫ ꯑꯩ ꯂꯩꯕ ꯑꯣꯏꯔꯗꯤꯅꯦ ꯌꯥꯔꯣꯏꯗꯕꯅꯤ꯫ ꯑꯩ ꯂꯩꯇ꯭ꯔꯤꯉꯩꯗ ꯃꯣꯏꯅ ꯂꯣꯏ ꯁꯤꯟꯅꯔꯒ ꯇꯧ ꯂꯩꯔꯝꯃꯤꯅꯦꯕ ꯌꯥꯎꯍꯜꯂꯒ꯫ ꯀꯌꯥ ꯁꯥꯎꯅꯤꯡꯉꯤꯅꯣ ꯌꯦꯡꯉꯨ ꯃꯤ꯫ ꯇꯧꯕꯅ ꯉꯝꯃꯤꯕ ꯈꯨꯉꯝꯗꯨꯒ ꯍꯦꯡꯉꯣ ꯍꯦꯡꯉꯣ ꯍꯩꯅꯈꯤꯗ꯭ꯔꯦ ꯑꯩꯗꯤ ꯑꯗꯨ ꯅꯨꯄꯤꯗꯣ ꯎꯕꯗꯅꯦ ꯏꯃꯥ ꯑꯗꯨꯝ ꯁꯥꯎꯅꯤꯡꯂꯤꯕꯅꯤ꯫ ꯑꯗꯨꯒꯗꯤ ꯏꯁ, ꯀꯌꯥꯗ ꯇꯧ ꯉꯝꯃꯤꯅꯣ ꯌꯦꯡꯉꯨ ꯃꯤ꯫ ꯂꯥꯛꯇ ꯂꯥꯛꯈꯤꯁꯅꯨ ꯃꯥ, ꯑꯩ ꯍꯥꯏꯒꯦ꯫ ꯏꯃꯥꯅꯁꯨ ꯆꯥꯝꯃꯔꯛ ꯍꯥꯏꯔꯕꯅꯤ, ꯌꯥꯗ꯭ꯔꯕꯅꯤ ꯏꯕꯦꯝꯃ꯫ ꯃꯦꯗꯥꯝ, ꯑꯩꯈꯣꯏ ꯁꯥꯔꯁꯤꯕꯨ ꯃꯪꯉꯒ ꯊꯣꯛꯈ꯭ꯔꯤꯁꯤꯕꯨ ꯀꯩꯗꯧꯕ ꯌꯥꯎꯒꯦ? ꯏꯕꯨꯡꯉꯣ ꯊꯧꯕ, ꯀꯩꯁꯨ ꯇꯧꯗꯦ꯫ ꯑꯣ ꯃꯦꯗꯥꯝ, ꯑꯩꯗꯤ ꯁꯥꯔꯅ ꯃꯪꯉꯒ ꯊꯣꯛꯈꯤꯕꯗꯨꯗ ꯁꯨꯝ ꯈꯪꯅꯤꯡꯗꯨꯅ ꯍꯪꯕꯅꯤ꯫ ꯑꯩꯉꯣꯟꯗ ꯈꯪꯍꯟꯅꯤꯡꯗꯕ ꯋꯥꯁꯨ ꯑꯃꯨꯛ ꯂꯩꯔꯤ ꯃꯥꯜꯂꯤꯅꯦ꯫ ꯆꯥꯛ ꯃꯔꯣꯝ ꯂꯥꯝꯃꯤꯕ꯫ ꯑꯁ, ꯁ꯭ꯋꯥꯏꯗ ꯂꯩꯔꯔꯣꯏꯒꯦ, ꯑꯩ ꯀꯥꯗ ꯑꯣꯏꯅ ꯆꯪꯖꯈ꯭ꯔꯒꯦ꯫ ꯏꯃꯥ, ꯉꯥꯏꯈꯣ, ꯅꯅꯥꯎ ꯂꯥꯛꯑꯦ, ꯑꯩ ꯉꯥꯡꯒꯦ꯫ ꯀꯩꯗꯧꯔꯒꯦ ꯏꯃꯥ? ꯆꯥꯛ ꯆꯥꯁꯦꯅꯁꯨ ꯍꯥꯏꯔꯦ, ꯑꯗꯨꯒ ꯄꯞ ꯄꯞ ꯂꯥꯛꯑꯦ꯫ ꯆꯥꯛꯁꯨ ꯑꯝꯇ ꯊꯤꯔꯝꯗꯦ, ꯑꯗꯨꯒ ꯎꯪꯉ ꯎꯪꯉ ꯂꯩꯅꯔꯝꯃꯤꯁꯤꯅ ꯀꯩꯗꯧꯕ ꯌꯥꯎꯔꯒꯦ? ꯀꯩꯅꯣ ꯅꯅꯥꯎ ꯅꯪ ꯈꯜꯂꯤꯁꯦ? ꯑꯩꯅ ꯉꯍꯥꯟꯗꯒꯤ ꯆꯤꯡꯅꯩꯌꯦꯅ ꯈꯜꯂꯦꯕ꯫ ꯄꯥꯕꯨꯡꯅ ꯄꯥꯝꯗꯦ ꯌꯥꯗꯦ ꯍꯥꯏꯔꯗꯤ ꯀꯣꯛ ꯇꯣꯛꯄ ꯌꯥꯗꯕ꯭ꯔꯕ ꯅꯪꯕꯨ? ꯅꯪꯅ ꯑꯉꯝ ꯇꯥꯟꯅꯔꯒ ꯇꯧꯔꯤꯁꯦ꯫ ꯅꯪꯅ ꯈꯜꯂꯤꯁꯦ ꯀꯩꯅꯣꯕ? ꯄꯥꯕꯨꯡꯒꯤ ꯏꯖꯠ ꯃꯥꯏ ꯑꯝꯇ ꯌꯦꯡꯗ꯭ꯔꯕ꯭ꯔꯕ? ꯑꯦ, ꯑꯗꯨꯒꯤꯔꯣ ꯎꯪꯉ ꯂꯩꯅꯔꯝꯃꯤꯁꯦ? ꯏꯆꯦ, ꯏꯆꯦꯅ ꯍꯥꯏꯔꯤꯕ ꯋꯥꯐꯝꯗꯣ ꯇꯤꯟ ꯑꯃꯨꯛꯇꯪ ꯌꯣꯠꯊꯔꯒ ꯈꯟꯊꯕꯤꯌꯨ꯫ ꯏꯆꯦꯅ ꯇꯧꯔꯤꯕ ꯊꯕꯛꯇꯨꯗꯤ ꯑꯩꯈꯣꯏ ꯄꯥꯕꯨꯡꯅ ꯍꯔꯥꯎ ꯍꯔꯥꯎ ꯌꯥꯕ ꯊꯕꯛ ꯅꯠꯇꯦ꯫ ꯅꯅꯥꯎꯅ ꯊꯥꯡꯖꯤꯟꯖꯔꯤꯕ ꯈꯣꯡꯊꯥꯡꯁꯦ, ꯂꯦꯞꯆꯔꯤꯕ ꯐꯤꯔꯦꯞꯁꯦ ꯃꯨꯟꯅ ꯆꯥꯝꯃꯔꯛ ꯈꯜꯂꯕ ꯃꯇꯨꯡꯗ ꯂꯦꯞꯆꯔꯤꯕ ꯐꯤꯔꯦꯞꯅꯤ꯫ ꯏꯆꯦꯅ ꯇꯧꯋꯦꯅ ꯑꯩꯅ ꯃꯨꯛꯇꯅ ꯇꯧꯔꯨꯕꯁꯨ ꯅꯠꯇꯦ꯫ ꯋꯥꯅ ꯂꯩꯔꯤꯕ ꯏꯃꯨꯡꯗꯣ ꯃꯇꯦꯡ ꯄꯥꯡꯅꯤꯡꯕꯒꯤꯗꯃꯛꯇ ꯅꯅꯥꯎꯅ ꯈꯟꯕ ꯌꯥꯕ ꯈꯜꯂꯒ ꯊꯥꯡꯖꯤꯟꯈꯤꯕ ꯈꯣꯡꯊꯥꯡꯅꯤ꯫ ꯍꯧꯖꯤꯛꯇꯤ ꯆꯥꯎꯔꯛ ꯁꯥꯡꯂꯛꯑꯕꯅꯤꯅ ꯅꯆꯦꯒꯤ ꯆꯤꯟꯊꯛꯇꯒ ꯈꯨꯝꯕ ꯉꯝꯃꯦꯅꯦ, ꯍꯥ? ꯑꯣꯟꯈꯠꯇꯅꯒ ꯉꯥꯡꯈꯠꯂꯛꯑꯦꯕ꯫ ꯑꯃꯨꯛꯇ ꯁꯨꯃꯥꯏꯅ ꯇꯧꯔꯝꯕ ꯅꯠꯇꯦ꯫ ꯃꯥ ꯑꯐꯥꯎꯕꯤꯗꯨꯒ ꯂꯣꯏꯅꯔꯨꯕꯗꯒꯤꯅꯦꯕ ꯅꯪ ꯅꯆꯦꯒꯤ ꯃꯊꯛꯇꯒ ꯑꯣꯟꯈꯠꯇꯅ ꯋꯥ ꯉꯥꯡꯕ ꯉꯝꯃꯛꯏꯁꯦ, ꯅꯠꯇ꯭ꯔꯣ? ꯌꯨꯝ ꯑꯁꯤꯗ ꯂꯩꯇ꯭ꯔꯤꯕ ꯅꯨꯄꯤꯗꯨꯒꯤꯗꯃꯛꯇ ꯅꯆꯦ ꯑꯩꯉꯣꯟꯗ ꯑꯣꯟꯈꯠꯇꯅꯒ ꯆꯩꯕ ꯉꯝꯃꯕꯅꯦꯕ, ꯅꯠꯇ꯭ꯔꯣ? ꯀꯩꯅꯣ ꯏꯕꯨꯡꯉꯣ ꯅꯪꯕꯨ? ꯑꯁꯨꯛ ꯀꯨꯏꯕ ꯃꯇꯝ ꯑꯁꯦ ꯅꯆꯦꯒ ꯑꯣꯟꯈꯠꯇꯅ ꯋꯥ ꯉꯥꯡꯕ ꯑꯃꯨꯛꯇ ꯎꯔꯛꯇ꯭ꯔꯤ꯫ ꯉꯁꯤꯗꯤ ꯅꯪ ꯅꯨꯄꯤꯗꯨꯒꯤ ꯃꯇꯥꯡꯗꯒꯤ, ꯅꯨꯄꯤꯗꯨꯒꯤ ꯍꯥꯛꯇꯛꯇ ꯅꯪ ꯅꯆꯦꯗꯒ ꯑꯣꯟꯈꯠꯇꯅ ꯋꯥ ꯉꯥꯡꯕ ꯉꯝꯃꯕꯅꯤꯅꯦ꯫ ꯑꯣ, ꯏꯃꯥ, ꯏꯆꯦ, ꯀꯔꯤꯅꯣ ꯅꯣꯏꯅ ꯈꯜꯂꯤꯕ ꯋꯥꯈꯜꯁꯤꯡꯁꯤꯕꯨ? ꯅꯣꯏꯁꯤꯕꯨ ꯃꯤꯒꯤ ꯋꯥꯈꯜ ꯑꯃꯠꯇ ꯆꯦꯟꯗ꯭ꯔꯦ ꯇꯧꯔꯤꯁꯦ꯫ ꯐꯔꯦ, ꯏꯃꯥ, ꯄꯥꯕꯨꯡꯅꯁꯨ ꯌꯥꯗ꯭ꯔꯦ, ꯏꯃꯥꯅꯁꯨ ꯌꯥꯗ꯭ꯔꯦ, ꯏꯆꯦꯅꯁꯨ ꯌꯥꯗ꯭ꯔꯦ꯫ ꯅꯣꯏꯅ ꯄꯥꯝꯕ ꯊꯕꯛꯇꯣ ꯑꯩ ꯇꯧꯔꯒꯦ꯫ ꯌꯥꯔꯦ, ꯅꯣꯏꯅ ꯍꯥꯏꯕꯁꯤꯡꯗꯣ ꯑꯩ ꯂꯣꯏ ꯌꯥꯔꯒꯦ꯫ ꯑꯩ ꯆꯠꯂꯦ꯫ ꯑꯣꯟꯊꯣꯛꯄꯅꯤꯗꯀꯣ ꯑꯩꯒꯤ ꯂꯥꯏꯕꯛ ꯑꯁꯦ꯫ ꯀꯔꯤꯅꯣ? ꯑꯃꯗ ꯉꯥꯡꯉꯤ, ꯑꯃꯅ ꯁꯥꯎꯏ, ꯑꯃꯗ ꯍꯥꯏꯔꯦ, ꯑꯃꯅ ꯁꯥꯎꯏ꯫ ꯒ꯭ꯌꯥꯟ ꯑꯃ ꯇꯥꯗ꯭ꯔꯦ꯫ ꯃꯥꯁꯨ ꯀꯣꯛꯀ ꯂꯣꯏꯅ ꯉꯥꯎꯔꯦ꯫ ꯑꯁꯤꯁꯨ ꯁꯥꯎꯔꯒ ꯆꯠꯈ꯭ꯔꯦꯗꯅ꯫ ꯅꯪ ꯄꯥꯕꯨꯡꯗꯨꯁꯨ ꯁꯥꯎꯔ ꯆꯠꯈ꯭ꯔꯕꯅꯤ꯫ ꯐꯔꯦꯁꯦ, ꯏꯃꯥ, ꯌꯥꯝ ꯍꯦꯟꯅꯁꯨ ꯈꯟꯖꯤꯜꯂꯨꯅꯨ, ꯀꯩꯁꯨ ꯇꯧꯔꯣꯏꯕ꯫ ꯅꯅꯥꯎꯁꯦ ꯉꯥꯛꯇꯪ ꯁꯥꯎꯗꯅ ꯍꯥꯏꯖꯔꯤꯅꯤ꯫ ꯄꯥꯕꯨꯡꯗꯨ ꯆꯥꯛ ꯂꯥꯝꯃꯦ ꯍꯥꯏꯔꯝꯃꯤꯗꯣ, ꯆꯥꯛꯁꯤ ꯂꯣꯏꯁꯤꯟꯅꯕ ꯇꯧꯁꯤ꯫ ꯃꯆꯥꯅꯨꯄꯥ ꯑꯗꯨꯅ ꯍꯣꯡꯂꯛꯂꯤꯕ ꯃꯑꯣꯡ ꯃꯇꯧ ꯑꯗꯨꯗ ꯃꯄꯥ ꯑꯗꯨ ꯋꯥꯈꯜ ꯅꯨꯡꯉꯥꯏꯇꯅ ꯐꯝꯂꯒ ꯃꯪꯗꯨꯅ ꯂꯩꯔꯝꯃꯤ꯫ ꯑꯊꯣꯏꯕꯁꯨ ꯋꯥꯈꯜ ꯌꯥꯝꯅ ꯅꯨꯡꯉꯥꯏꯖꯔꯝꯗꯦ꯫ ꯃꯆꯦꯅ ꯑꯃꯗꯤ ꯃꯃꯥꯅ ꯉꯥꯡꯂꯛꯂꯤꯕ ꯃꯑꯣꯡ ꯃꯇꯧ ꯑꯃꯨꯛꯇ ꯇꯧꯔꯛꯇꯕꯁꯤꯡ ꯑꯗꯨ ꯉꯁꯤ ꯃꯉꯣꯟꯗ ꯎꯠꯂꯛꯂꯤꯕ ꯑꯗꯨꯅ ꯋꯥꯈꯜ ꯌꯥꯝꯅ ꯅꯨꯡꯉꯥꯏꯔꯝꯗꯦ꯫ ꯏꯃꯥ, ꯅꯅꯥꯎꯗꯣ ꯆꯥꯛ ꯆꯥꯅꯤꯡꯗ꯭ꯔꯦꯅ ꯂꯥꯛꯑꯣ ꯌꯥꯗꯦ꯫ ꯄꯥꯕꯨꯡꯁꯨ ꯆꯥꯛ ꯆꯥꯅꯤꯡꯗ꯭ꯔꯦꯌꯦ꯫ ꯆꯥꯛ ꯑꯝꯇ ꯆꯥꯅꯅꯤꯡꯗ꯭ꯔꯦꯅ ꯂꯣꯏꯅ ꯂꯥꯛꯑꯣ ꯌꯥꯗꯦ꯫ ꯑꯩꯁꯨ ꯆꯥꯔꯔꯣꯏꯒꯦ, ꯏꯃꯥ꯫ ꯑꯩ ꯆꯪꯉꯒꯦ꯫ ꯅꯪ ꯄꯥꯕꯨꯡꯗꯣ ꯆꯥꯛ ꯂꯥꯝꯃꯦ, ꯕꯞ ꯕꯞ ꯂꯣꯏꯁꯜꯂꯣꯅ ꯍꯥꯏꯔꯝꯂꯤꯕꯅꯦ꯫ ꯑꯗꯨꯒ ꯆꯥꯛ ꯆꯥꯔꯔꯣꯏꯅ ꯍꯥꯏꯔꯕ? ꯏꯕꯨꯡꯉꯣꯁꯨ ꯆꯥꯔꯔꯣꯏꯅ ꯍꯥꯏꯔꯕ? ꯅꯪꯁꯨ ꯆꯥꯔꯣꯏꯗꯧꯕ? ꯑꯁ, ꯀꯩꯅꯣꯃꯤ ꯃꯣꯏ ꯏꯃꯨꯡꯁꯤꯅ ꯈꯜꯂꯤꯕ ꯋꯥꯈꯜꯁꯤꯕꯨ? ꯆꯥꯛ ꯆꯥꯔꯔꯣꯏ, ꯆꯥꯔꯔꯣꯏꯅ ꯂꯣꯏꯅ ꯃꯥꯏ ꯃꯥꯏꯒꯤ ꯂꯩꯅꯈ꯭ꯔꯦ꯫ ꯑꯩꯅ ꯀꯃꯥꯏꯅ ꯍꯧꯖꯤꯛꯄꯨ ꯏꯇꯣꯝꯇ ꯆꯪꯁꯤꯜꯂꯒ ꯆꯥꯔꯨꯗꯣꯏꯅꯣꯕ? ꯑꯩꯁꯨ ꯑꯗꯨꯝ ꯍꯦꯟ ꯇꯥꯕꯅꯤꯅꯦ, ꯂꯥꯝꯃꯤꯕ ꯆꯥꯛ ꯈꯨꯂꯥꯝ ꯑꯁꯤꯒ꯫ ꯉꯁꯥꯏ ꯑꯩꯅ ꯑꯆꯥꯄꯣꯠ ꯈꯔ ꯂꯩꯔꯛꯍꯧꯕꯗꯣ ꯐꯈ꯭ꯔꯦꯗ꯫ ꯑꯗꯨ ꯑꯣꯏꯅ ꯆꯥꯔꯒ ꯂꯦꯟꯕ ꯍꯥꯏꯗꯨꯅꯤ꯫ ꯑꯝꯇ ꯆꯥꯔꯛꯈꯤꯒꯦ꯫ ꯂꯥꯝꯕꯅꯁꯨ ꯂꯣꯏꯔꯦ, ꯄꯨꯛꯀꯁꯨ ꯒꯨꯔꯨ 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 ꯈꯣꯡꯉ ꯂꯩꯔꯕꯅꯤ꯫ ꯅꯥꯀꯜ ꯑꯃꯔꯣꯝꯗ ꯂꯥꯡꯂꯦꯟꯁꯨ ꯑꯊꯣꯏꯕꯒꯤ ꯅꯨꯡꯁꯤꯕꯗ ꯄꯨꯔꯥ ꯉꯥꯎꯔꯝꯃꯤ꯫ ꯑꯊꯣꯏꯕꯕꯨ ꯅꯤꯡꯁꯤꯡ ꯅꯤꯡꯁꯤꯡꯗꯨꯅ ꯌꯥꯝꯅ ꯍꯔꯥꯎꯅ ꯃꯣꯟꯗꯥ ꯅꯨꯡꯉꯥꯏꯅ ꯂꯩꯔꯝꯃꯤ꯫ ꯃꯍꯧꯁꯥꯒꯨꯝ ꯂꯥꯡꯂꯦꯟꯁꯨ ꯑꯣꯐꯤꯁ ꯆꯠꯄꯒꯤ ꯒꯥꯔꯤ ꯉꯥꯏꯗꯨꯅ ꯂꯩꯔꯝꯃꯤ꯫ ꯑꯊꯣꯏꯕꯅ ꯍꯦꯛ ꯍꯦꯛ ꯂꯥꯛꯄꯗꯨꯗ ꯃꯍꯥꯛꯁꯨ ꯉꯥꯏꯖꯔꯝꯃꯤ꯫ ꯂꯥꯛꯃꯜꯂꯛꯇꯕꯗꯒꯤ ꯋꯥꯈꯜ ꯅꯨꯡꯉꯥꯏꯖꯔꯝꯗꯦ꯫ ꯁꯣꯝꯗꯅ ꯑꯊꯣꯏꯕ ꯃꯃꯥꯒ ꯃꯆꯦꯒꯅ ꯉꯔꯥꯡ ꯉꯥꯡꯈꯤꯕ ꯋꯥꯐꯝꯁꯤꯡ ꯑꯗꯨ ꯅꯤꯡꯁꯤꯡꯂꯨꯕꯗ ꯌꯥꯝꯅ ꯁꯥꯎꯅꯤꯡꯅ ꯂꯩꯔꯝꯃꯤ꯫ ꯂꯥꯡꯂꯦꯟꯒꯤ ꯈꯜꯂꯨꯕꯗ ꯑꯃꯨꯛꯁꯨ ꯋꯥꯈꯜ ꯅꯨꯡꯉꯥꯏꯖꯔꯝꯗꯦ꯫ ꯃꯍꯥꯛ ꯅꯨꯡꯉꯥꯏꯇꯅ ꯐꯝꯗꯨꯅ ꯂꯩꯔꯝꯃꯤ꯫ ꯀꯩꯅꯣ ꯃꯣꯏ ꯄꯥꯕꯨꯡꯅ ꯈꯜꯂꯤꯁꯤꯕꯣ? ꯉꯔꯥꯡꯁꯨ ꯆꯥꯛ ꯆꯥꯗ꯭ꯔꯦꯅ ꯉꯁꯤ ꯉꯟꯅ ꯊꯣꯡꯗꯨꯅ ꯊꯝꯃꯦ, ꯑꯗꯨꯒ ꯆꯥꯛ ꯑꯝꯇ ꯆꯥꯗꯕꯤ ꯆꯠꯈ꯭ꯔꯦ꯫ ꯏꯕꯨꯡꯉꯣꯁꯨ ꯉꯁꯥꯏꯗꯒꯤ ꯊꯣꯛꯂꯛꯄ ꯎꯗꯦ꯫ ꯃꯁꯥꯒ ꯉꯝꯗꯗꯅ ꯂꯩꯔꯕ꯭ꯔꯥ ꯈꯪꯗꯦꯃꯤ꯫ ꯊꯧꯕ! ꯑꯣ ꯊꯧꯕ! ꯑꯝꯇ ꯊꯣꯛꯂꯛꯑꯣ! ꯃꯦꯗꯥꯝ, ꯑꯩꯕꯨ ꯀꯧꯕꯤꯕ꯭ꯔꯣ? ꯀꯩꯅꯣ ꯅꯣꯏꯕꯣ? ꯑꯣꯐꯤꯁꯀ ꯆꯠꯅꯔꯣꯏꯗ꯭ꯔꯣ? ꯉꯔꯥꯡꯁꯨ ꯆꯥꯛ ꯆꯔꯥ ꯂꯣꯏꯅ ꯍꯦꯜꯂꯤ꯫ ꯆꯥꯛꯀ ꯁꯦꯝꯕꯤꯗꯅ ꯑꯩꯅ ꯉꯁꯥꯏꯗꯒꯤ ꯊꯝꯃꯕꯅꯦ꯫ ꯍꯧꯖꯤꯛ ꯐꯥꯎꯕ ꯊꯣꯛꯂꯛꯇꯦ ꯏꯕꯨꯡꯉꯣꯗꯨꯁꯨ꯫ ꯀꯩꯗꯧꯔꯒꯦ? ꯑꯣꯐꯤꯁꯀ ꯆꯠꯂꯣꯏꯗ꯭ꯔꯣ ꯅꯣꯏꯕꯣ? ꯉꯁꯤꯒꯤ ꯃꯦꯗꯥꯝ, ꯑꯩꯅ ꯑꯣꯐꯤꯁ ꯆꯠꯂꯣꯏꯗ꯭ꯔꯅ ꯁꯥꯔꯗ ꯍꯪꯉꯨꯕꯕꯨ ꯁꯥꯎꯕꯨ ꯁꯥꯎꯖꯜꯂꯛꯑꯦ꯫ ꯋꯥ ꯑꯃꯇ ꯉꯥꯡꯉꯨꯕ ꯌꯥꯕ ꯅꯠꯇꯦ, ꯑꯗꯨꯝ ꯏꯁꯧ ꯂꯥꯡꯉꯒ ꯑꯩꯉꯣꯟꯗ ꯄꯪꯆꯩꯗ ꯆꯩꯁꯤꯜꯂꯦ꯫ ꯑꯗꯨꯅ ꯑꯩꯁꯨ ꯀꯟꯅ ꯍꯟꯖꯟ ꯍꯟꯖꯟ ꯍꯪꯕ ꯉꯝꯗꯗꯅ ꯑꯗꯨꯝ ꯂꯩꯔꯦ꯫ ꯑꯩꯈꯣꯏ ꯁꯥꯔꯒꯤ ꯃꯑꯣꯡ ꯃꯇꯧꯁꯦ ꯃꯦꯗꯥꯝ, ꯋꯥꯈꯜ ꯌꯥꯝꯅ ꯅꯨꯡꯉꯥꯏꯇꯕꯁꯨ ꯃꯥꯜꯂꯦ, ꯑꯗꯨꯝ ꯃꯪꯉꯒ ꯎꯪꯉꯒ ꯂꯩꯌꯦ꯫ ꯑꯩꯁꯨ ꯃꯌꯥꯝ ꯍꯪꯕꯗꯣ ꯑꯗꯨꯝ ꯇꯟꯗꯅ ꯂꯩꯔꯝꯃꯤꯁꯤꯅꯤ ꯃꯦꯗꯥꯝ꯫ ꯑꯦ, ꯃꯥꯕꯨ ꯍꯧꯖꯤꯛ ꯃꯥꯏ ꯀꯥꯗ ꯂꯩꯍꯧꯔꯤꯕ ꯅꯠꯇ꯭ꯔꯣ? ꯀꯩꯅꯣ ꯏꯕꯨꯡꯉꯣ ꯅꯪꯅ ꯈꯜꯂꯤꯁꯤꯕꯣ? ꯅꯪ ꯄꯥꯕꯨꯡꯗꯨꯁꯨ ꯉꯔꯥꯡ ꯆꯥꯛ ꯆꯔꯥ ꯍꯦꯜꯂꯦꯅ ꯉꯁꯤ ꯉꯟꯅ ꯏꯃꯥꯅ ꯆꯥꯛ ꯊꯣꯡꯗꯨꯅ ꯊꯝꯃꯦ, ꯆꯥꯗꯕꯤ ꯆꯠꯈ꯭ꯔꯦ꯫ ꯅꯪꯁꯨ ꯍꯧꯖꯤꯛꯐꯥꯎ ꯆꯥꯛ ꯆꯥꯕꯒ ꯊꯣꯛꯂꯛꯇꯗꯅ ꯑꯣꯐꯤꯁ ꯆꯠꯂꯣꯏꯗ꯭ꯔꯣ ꯅꯪꯕꯨ? ꯀꯩꯗꯧꯔꯒꯦ, ꯅꯁꯥ ꯉꯝꯗ꯭ꯔꯕ꯭ꯔꯣ? ꯏꯃꯥ, ꯑꯩ ꯆꯥꯛ ꯆꯥꯅꯤꯡꯗꯦ, ꯑꯣꯐꯤꯁꯁꯨ ꯆꯠꯂꯔꯣꯏ ꯑꯩ꯫ ꯑꯦ, ꯀꯔꯤꯒꯤ ꯑꯣꯐꯤꯁ ꯆꯠꯂꯣꯏꯗꯧꯔꯤꯕ? ꯆꯥꯛꯅ ꯀꯔꯤꯒꯤ ꯆꯥꯔꯣꯏꯗꯧꯔꯤꯕ? ꯅꯁꯥ ꯅꯨꯡꯉꯥꯏꯇ꯭ꯔꯕ꯭ꯔꯣ ꯅꯪꯕꯨ? ꯏꯃꯥ, ꯅꯆꯥ ꯀꯩꯁꯨ ꯇꯧꯗꯦ꯫ ꯑꯩ ꯉꯥꯛꯇ ꯏꯪꯅ ꯑꯝꯇ ꯄꯣꯊꯥꯒꯦ, ꯏꯃꯥ꯫ ꯀꯩꯅꯣ ꯏꯕꯨꯡꯉꯣ ꯅꯪꯅ ꯈꯜꯂꯤꯁꯤꯕꯣ? ꯅꯪ ꯄꯥꯕꯨꯡꯅ ꯄꯥꯝꯗꯦ, ꯌꯥꯅꯤꯡꯗꯦ ꯍꯥꯏꯕꯒꯤꯗꯃꯛꯇ ꯅꯪꯅ ꯆꯔꯥꯒ ꯍꯦꯟꯗꯅ꯫ ꯅꯪ ꯄꯥꯕꯨꯡꯁꯨ ꯉꯔꯥꯡ ꯆꯥꯛ ꯆꯥꯗꯕꯅꯤ꯫ ꯉꯁꯤꯁꯨ ꯆꯥꯗꯕꯤꯗꯅꯤ ꯃꯥꯅ ꯑꯣꯐꯤꯁ ꯆꯠꯈ꯭ꯔꯤꯗꯣ꯫ ꯀꯩꯅꯣ ꯅꯣꯏꯅ ꯇꯧꯔꯤꯕ ꯃꯑꯣꯡ ꯃꯇꯧꯁꯤꯡꯁꯤꯕꯨ ꯏꯃꯥ ꯅꯨꯡꯉꯥꯏꯔꯝꯒꯅꯤ ꯈꯟꯕ꯭ꯔꯣ? ꯏꯃꯥꯅ ꯍꯥꯏꯕ ꯌꯥꯎ ꯂꯥꯛꯑꯣ꯫ ꯑꯣꯐꯤꯁꯇꯨ ꯆꯠꯇ꯭ꯔꯕꯁꯨ ꯆꯥꯛꯇꯨꯗꯤ ꯆꯥꯊꯣꯛꯑꯣ ꯂꯥꯛꯑꯣ꯫ ꯉꯔꯥꯡꯁꯨ ꯆꯥꯛ ꯆꯥꯗ꯭ꯔꯦ꯫ ꯅꯁꯥꯗꯣ ꯂꯣꯏ ꯁꯣꯛꯆꯟꯕ ꯇꯥꯔꯦ, ꯂꯥꯛꯑꯣ꯫ ꯏꯃꯥ, ꯑꯩ ꯀꯔꯤꯝ ꯆꯥꯅꯤꯡ ꯊꯛꯅꯤꯡꯕ ꯐꯥꯎꯗ꯭ꯔꯦ꯫ ꯌꯥꯔꯅꯤ, ꯑꯩ ꯆꯥꯛ ꯆꯥꯅꯤꯡꯗ꯭ꯔꯦ꯫ ꯃꯆꯥꯅꯨꯄꯥꯅ ꯍꯣꯡꯂꯛꯂꯤꯕ ꯃꯑꯣꯡ ꯃꯇꯧꯁꯤꯡ ꯑꯗꯨ ꯃꯍꯥꯛ ꯌꯥꯝꯅ ꯋꯥꯈꯜ ꯅꯨꯡꯉꯥꯏꯖꯔꯝꯗꯦ꯫ ꯑꯣꯐꯤꯁꯇ ꯂꯥꯛꯂꯕꯁꯨ ꯐꯝꯂꯒ ꯋꯥꯈꯜ ꯅꯨꯡꯉꯥꯏꯇꯅ ꯃꯪꯗꯨꯅ ꯑꯗꯨꯝ ꯂꯩꯔꯝꯃꯤ꯫ ꯂꯥꯡꯂꯦꯟꯁꯨ ꯑꯊꯣꯏꯕꯅ ꯂꯥꯛꯇꯕ ꯑꯗꯨꯗ ꯀꯩꯗꯧꯕ ꯌꯥꯎꯔꯕꯅꯣ ꯈꯟꯗꯨꯅ ꯌꯥꯝꯅ ꯄꯥꯈꯠꯅ ꯂꯩꯔꯝꯃꯤ꯫ ꯅꯣꯡꯃ ꯅꯣꯡꯃ ꯍꯧꯈꯤꯕꯅ ꯅꯨꯃꯤꯠ ꯍꯨꯝꯅꯤ ꯍꯧꯈꯤꯔꯝꯃꯤ꯫ ꯑꯊꯣꯏꯕꯅ ꯀꯔꯤꯃꯠꯇ ꯆꯥꯎ ꯊꯛꯑꯣ ꯍꯥꯏꯕ ꯌꯥꯗꯅ ꯃꯍꯥꯛꯀꯤ ꯀꯥꯗ ꯐꯃꯨꯡꯗꯒꯤ ꯍꯦꯟꯗꯣꯛꯇꯅ ꯂꯩꯔꯛꯂꯤꯕ ꯑꯁꯤ ꯀꯨꯏꯁꯤꯜꯂꯛꯂꯦ ꯍꯥꯏꯅ ꯑꯊꯣꯏꯕꯒꯤ ꯃꯄꯥ ꯑꯗꯨꯗ ꯃꯃꯥ ꯑꯗꯨꯅ ꯋꯥꯈꯜ ꯅꯨꯡꯉꯥꯏꯇꯅ ꯌꯥꯝꯅ ꯄꯥꯈꯠꯅ ꯂꯤꯔꯝꯃꯤ꯫ ꯃꯄꯥ ꯑꯗꯨꯁꯨ ꯃꯆꯥꯅꯨꯄꯥꯒꯤ ꯈꯟꯕꯗ ꯋꯥꯈꯜ ꯅꯨꯡꯉꯥꯏꯖꯔꯝꯗꯦ꯫ ꯑꯗꯨꯕꯨ ꯃꯍꯥꯛꯅ ꯌꯥꯝꯅ ꯊꯋꯥꯏ ꯅꯨꯡꯉꯥꯏꯇꯅ ꯑꯃꯔꯣꯝꯗ ꯁꯥꯎꯅꯤꯡꯕꯁꯨ ꯐꯥꯎꯅ ꯅꯨꯄꯤ ꯃꯆꯥ ꯑꯗꯨꯒꯤ ꯃꯄꯥ ꯑꯗꯨꯒ ꯑꯩꯒ ꯎꯅꯕ ꯄꯥꯝꯃꯤ ꯍꯥꯏꯗꯅ ꯑꯊꯣꯏꯕꯒꯤ ꯃꯃꯥ ꯑꯗꯨꯗ ꯁꯥꯎꯅ ꯍꯥꯏꯔꯝꯃꯤ꯫ ꯋꯥꯐꯝ ꯑꯗꯨ ꯇꯥꯕꯗ ꯑꯊꯣꯏꯕꯒꯤ ꯃꯃꯥꯁꯨ ꯋꯥꯈꯜꯗ ꯍꯔꯥꯎꯖꯔꯗꯨꯅ ꯃꯆꯥꯅꯨꯄꯥꯒꯤ ꯀꯥꯗ ꯆꯠꯂꯨꯔꯒꯦ ꯍꯥꯏꯔꯨꯔꯒꯦ ꯍꯥꯏꯅ ꯆꯦꯟꯁꯤꯜꯂꯝꯃꯤ꯫ ꯃꯆꯥꯅꯨꯄꯥꯒꯤ ꯃꯅꯥꯛꯇ ꯂꯥꯛꯂꯝꯃꯤ꯫ ꯏꯕꯨꯡꯉꯣ, ꯅꯨꯄꯤ ꯃꯆꯥꯗꯨꯒꯤꯅꯦ ꯄꯥꯕꯨꯡꯗꯣ ꯅꯪ ꯄꯥꯕꯨꯡꯅ ꯋꯥꯔꯤ ꯁꯥꯟꯅꯕ ꯄꯥꯝꯃꯦꯅ ꯍꯥꯏ꯫ ꯅꯪ ꯑꯃꯨꯛꯇ ꯍꯥꯏꯈꯣ꯫ ꯏꯃꯥ, ꯋꯥꯔꯤ ꯁꯥꯟꯅꯕ ꯄꯥꯝꯃꯦ ꯍꯥꯏꯗꯨꯕꯨ ꯑꯩꯈꯣꯏ ꯄꯥꯕꯨꯡꯅ ꯑꯩꯅ ꯈꯜꯂꯤꯁꯤ ꯌꯥꯔꯦ ꯍꯥꯏꯔꯣ? ꯌꯥꯕꯒꯤ ꯋꯥꯔꯤ ꯁꯥꯟꯅꯗꯣꯏꯔꯕ? ꯈꯪꯗꯦ, ꯈꯪꯗꯦ, ꯑꯗꯨ ꯀꯥꯇꯤ ꯋꯥꯔꯤ ꯁꯥꯟꯅꯕ ꯄꯥꯝꯃꯦꯅꯅꯦ ꯍꯥꯏꯔꯛꯄ ꯈꯛꯇꯅꯤ꯫ ꯑꯗꯨ ꯍꯥꯏꯈꯣ꯫ ꯀꯧꯔꯒꯅꯦ ꯃꯔꯥꯏꯅ ꯁꯥꯟꯅꯖꯁꯤꯅꯤ, ꯀꯔꯤ ꯀꯔꯤ ꯍꯥꯏꯅꯔꯤꯕꯅꯣꯗꯣ꯫ ꯍꯣꯏ ꯏꯃꯥ, ꯑꯩ ꯂꯥꯛꯅꯕ ꯍꯥꯏꯈ꯭ꯔꯒꯦ꯫ ꯑꯗꯨ ꯂꯥꯛꯑꯣ, ꯆꯥꯛꯇꯣ ꯈꯔ ꯆꯥꯔꯨ ꯂꯥꯛꯑꯣ꯫ ꯏꯃꯥ, ꯆꯥꯛꯇꯣ ꯑꯩ ꯍꯜꯂꯛꯑꯒ ꯆꯥꯔꯒꯦ꯫ ꯂꯥꯡꯂꯦꯟꯈꯣꯏꯗ ꯆꯠꯂꯒ ꯃꯣꯏ ꯄꯥꯕꯨꯡꯗꯣ ꯑꯩꯈꯣꯏ ꯄꯥꯕꯨꯡꯅ ꯍꯥꯏꯔꯤꯕ ꯋꯥꯐꯝꯗꯣ ꯑꯃꯨꯛꯇ ꯍꯥꯏꯔꯨꯈꯤꯒꯦ꯫ ꯂꯥꯛꯑꯣ, ꯏꯆꯥꯅ ꯆꯥꯛ ꯆꯥꯔꯛꯇ꯭ꯔꯤꯁꯦ ꯀꯨꯏꯔꯕꯅꯦ꯫ ꯆꯥꯛꯇꯣ ꯈꯔ ꯆꯥꯊꯣꯛꯑꯒꯅꯦ ꯆꯠꯂꯨ ꯂꯥꯛꯑꯣ꯫ ꯏꯃꯥ, ꯑꯩ ꯍꯥꯟꯅ ꯆꯠꯂꯨꯔꯒꯦ, ꯑꯗꯨꯒ ꯍꯜꯂꯛꯑꯒ ꯆꯥꯔꯒꯦꯕ꯫ ꯑꯊꯣꯏꯕꯗꯤ ꯏꯄꯟ ꯄꯟꯊꯗꯅ ꯊꯧꯕꯒ ꯄꯨꯗꯅ ꯃꯥ ꯃꯇꯣꯝꯇ ꯌꯥꯝꯅ ꯍꯔꯥꯎꯅ ꯆꯠꯂꯝꯃꯤ꯫ ꯍꯩꯃꯥ, ꯏꯕꯨꯡꯉꯣꯗꯧꯕ ꯆꯠꯈ꯭ꯔ ꯃꯥꯜꯂꯦ ꯃꯤ꯫ ꯊꯧꯕꯒ ꯆꯠꯃꯤꯟꯅꯈꯤꯗ ꯖꯥꯠꯂꯣ ꯃꯥꯕꯣ? ꯂꯩꯊꯣꯔꯛꯄꯗ ꯂꯩꯔꯝꯗ꯭ꯔꯦ ꯃꯤ꯫ ꯊꯧꯕ! ꯇꯥꯕ꯭ꯔꯣ? ꯃꯥꯁꯨ ꯌꯥꯎꯈꯤ ꯖꯥꯠꯂ ꯃꯤ? ꯀꯧꯕꯁꯨ ꯇꯥꯗꯦ꯫ ꯊꯧꯕ! ꯊꯧꯕꯅ ꯀꯧꯕ ꯇꯥꯗ꯭ꯔꯤꯁꯦ ꯏꯕꯨꯡꯉꯣ ꯁꯣꯏꯗꯅ ꯆꯠꯃꯤꯟꯅꯔꯝꯃꯅꯤ꯫ ꯆꯠꯃꯤꯟꯅꯔꯝꯃꯗꯤ ꯃꯇꯣꯝꯇꯒ ꯆꯠꯄ ꯑꯣꯏꯔꯝꯃꯗꯤꯅꯦ꯫ ꯑꯁ, ꯄꯥꯈꯠꯂꯦ ꯃꯤ꯫ ꯃꯦꯗꯥꯝ, ꯑꯩꯕꯨ ꯀꯧꯕꯤꯕ꯭ꯔꯣ? ꯀꯩꯅꯣ, ꯅꯪꯕꯨ ꯏꯕꯨꯡꯉꯣꯒ ꯆꯠꯃꯤꯟꯅꯗ꯭ꯔꯣ? ꯃꯇꯣꯝ ꯈꯛꯇ ꯆꯠꯈꯤꯕ꯭ꯔꯣ? ꯃꯦꯗꯥꯝ, ꯑꯩꯒ ꯆꯠꯃꯤꯟꯅꯁꯦꯅ ꯍꯥꯏꯖꯔꯨꯕꯅꯦ, ꯑꯗꯨꯕꯨ ꯁꯥꯎꯕꯨ ꯁꯥꯎꯖꯜꯂꯛꯑꯦ꯫ ꯑꯩꯁꯨ ꯐꯅꯌꯥꯝ ꯀꯟꯅꯗꯤ ꯍꯥꯏꯖꯕꯅꯤ, ꯄꯨꯟꯅ ꯆꯠꯃꯤꯟꯅꯁꯤ, ꯑꯩꯁꯨ ꯂꯥꯛꯀꯦ, ꯂꯥꯛꯀꯦ ꯍꯥꯏꯗꯅ꯫ ꯑꯗꯨꯕꯨ ꯁꯥꯔꯗꯨꯅ ꯆꯩꯕꯣ ꯉꯥꯡꯕꯣ ꯇꯧꯔꯛꯄꯗꯨꯗ ꯃꯈꯥ ꯇꯥꯅ ꯍꯥꯏꯕ ꯉꯝꯗꯗꯅ ꯑꯗꯨꯝ ꯂꯩꯍꯧꯔꯦ꯫ ꯀꯩꯅꯣ ꯃꯤ ꯅꯪꯕꯨ, ꯃꯥꯅ ꯉꯥꯡꯉꯦ ꯆꯩꯌꯦꯅ ꯅꯪꯅ ꯍꯦꯛꯇ ꯂꯩꯍꯧꯔꯤꯗꯨꯕꯣ? ꯄꯨꯟꯅ ꯆꯠꯃꯤꯟꯅꯕ ꯌꯥꯗ꯭ꯔꯣ ꯃꯤ? ꯀꯩꯅꯣ ꯈꯪꯗꯦꯗ, ꯃꯦꯗꯥꯝꯅ ꯃꯔꯣꯜ ꯑꯃ ꯑꯁꯨꯝꯅ ꯁꯥꯔꯅ ꯇꯧꯔꯤꯗꯨꯗꯤ ꯈꯪꯗꯕꯅꯤꯅ ꯍꯥꯏꯔꯤꯅꯤ꯫ ꯑꯩꯅ ꯁꯤ ꯊꯣꯛꯀꯅꯤꯁꯦ ꯑꯗꯨꯝ ꯈꯪꯉꯕꯅꯤ ꯉꯁꯥꯏꯅ꯫ ꯃꯦꯗꯥꯝ, ꯑꯩꯁꯨ ꯆꯥꯝꯃꯔꯛꯅꯦ ꯍꯥꯏꯖꯔꯤꯕ, ꯍꯣꯔꯦꯟ ꯃꯦꯗꯥꯝꯅ ꯁꯥꯎꯅꯤ, ꯇꯧꯕꯤꯅꯨ ꯁꯥꯔꯅ ꯀꯌꯥꯔꯛꯅ ꯍꯥꯏꯔꯤꯕ, ꯌꯥꯗꯦ ꯃꯦꯗꯥꯝ꯫ ꯑꯩꯉꯣꯟꯗ ꯁꯥꯎꯕꯨ ꯁꯥꯎꯁꯜꯂꯛꯄꯗꯨꯗ ꯑꯩꯁꯨ ꯎꯄꯥꯏ ꯂꯩꯇꯗꯅ ꯑꯗꯨꯝ ꯂꯩꯍꯧꯔꯤꯕꯅꯤ꯫ ꯑꯁꯨꯝ ꯑꯁꯨꯝ ꯂꯥꯛꯄꯅ ꯂꯥꯡꯂꯦꯟꯈꯣꯏꯒꯤ ꯊꯣꯡꯒꯥꯟ ꯃꯄꯥ ꯌꯧꯔꯝꯃꯤ꯫ ꯒꯥꯔꯤ ꯈꯥꯝꯂꯗꯨꯅ ꯀꯨꯝꯊꯔꯒ ꯆꯪꯂꯝꯃꯤ꯫ ꯂꯥꯡꯂꯦꯟ! ꯂꯥꯡꯂꯦꯟ! ꯂꯩꯇꯖꯥꯠꯂꯣ? ꯍꯜꯂꯛꯑꯝꯃꯅꯤꯗ꯫ ꯂꯥꯡꯂꯦꯟ! ꯁꯥꯔ ꯑꯊꯣꯏꯕꯒꯤ ꯈꯣꯟ ꯃꯥꯟꯈ꯭ꯔꯦꯗ ꯃꯄꯥꯟꯗ ꯀꯧꯔꯤꯁꯦ꯫ ꯑꯩ ꯊꯣꯛꯂꯒ ꯑꯝꯇ ꯌꯦꯡꯉꯨꯈꯤꯒꯦ꯫ ꯑꯦ, ꯁꯥꯔ, ꯀꯩꯗꯧꯔꯒꯦ ꯑꯣꯐꯤꯁꯁꯨ ꯂꯥꯛꯇꯦ? ꯍꯛꯆꯥꯡ ꯉꯝꯗꯕꯒ ꯌꯥꯎꯕ꯭ꯔꯣ? ꯍꯛꯆꯥꯡ ꯉꯝꯗꯕꯕꯨꯗꯤ ꯌꯥꯎꯗꯦ꯫ ꯑꯩ ꯊꯕꯛ ꯑꯃ ꯆꯠꯂꯨꯕ, ꯑꯗꯨꯅ ꯑꯗꯨꯝ ꯊꯕꯛ ꯂꯥꯛꯄꯗꯣ ꯐꯔꯛ ꯇꯥꯈ꯭ꯔꯦ꯫ ꯑꯩ ꯋꯥ ꯑꯝꯇ ꯍꯥꯏꯒꯦꯅ ꯂꯥꯛꯏꯅꯦ꯫ ꯑꯣꯍꯣ, ꯁꯥꯔ, ꯑꯗꯨꯗꯤ ꯑꯩꯗꯤ ꯍꯛꯆꯥꯡꯒ ꯉꯝꯗꯗꯅ ꯂꯩꯈ꯭ꯔꯕ꯭ꯔꯅ ꯄꯥꯈꯠꯂꯨꯔꯕꯅꯤ꯫ ꯀꯔꯤꯅꯣ ꯁꯥꯔ, ꯑꯗꯨꯝ ꯍꯥꯏꯌꯣ꯫ ꯑꯗꯨ ꯁꯥꯔ, ꯍꯌꯦꯡ ꯑꯣꯐꯤꯁ ꯂꯥꯛꯇꯣꯏꯗꯤ ꯑꯣꯐꯤꯁꯇ ꯑꯣꯏꯅ ꯍꯥꯏꯔꯣ꯫ ꯑꯩꯈꯣꯏ ꯄꯥꯕꯨꯡ ꯍꯜꯂꯛꯄ ꯃꯇꯝ ꯑꯣꯏꯔꯦ, ꯑꯃꯨꯛ ꯍꯜꯂꯛꯑꯗꯤ ꯐꯔꯛ ꯇꯥꯗꯣꯔꯦꯕ꯫ ꯀꯨꯏꯔꯣꯏꯁꯦ, ꯑꯩ ꯍꯧꯖꯤꯛ ꯑꯗꯨꯝ ꯍꯥꯏꯔꯝꯃꯒꯦ꯫ ꯅꯣꯏ ꯄꯥꯕꯨꯡꯗꯣ ꯑꯩꯈꯣꯏ ꯄꯥꯕꯨꯡꯒ ꯋꯥꯔꯤ ꯁꯥꯟꯅꯕ ꯄꯥꯝꯃꯦꯅ ꯍꯥꯏꯌꯦꯕ꯫ ꯑꯗꯣ ꯅꯪ ꯍꯌꯦꯡ ꯂꯥꯛꯃꯤꯟꯅꯔꯣ ꯑꯣꯐꯤꯁ ꯍꯜꯂꯛꯄꯒ꯫ ꯑꯩꯈꯣꯏ ꯑꯗꯨꯝ ꯉꯥꯏ ꯂꯩꯔꯝꯃꯒꯦꯕ꯫ ꯂꯥꯛꯇꯕ ꯌꯥꯗꯦꯀꯣ꯫ ꯑꯩ ꯆꯠꯂꯨꯈꯤꯒꯦ꯫ ꯁꯥꯔ, ꯑꯩꯈꯣꯏ ꯄꯥꯕꯨꯡꯅ ꯌꯥꯔꯛꯀꯗꯕ ꯃꯥꯟꯗꯦ ꯑꯗꯨ ꯋꯥꯐꯝꯗꯣ꯫ ꯌꯥꯗꯦ, ꯌꯥꯗꯦ, ꯅꯪꯅ ꯌꯥꯅꯕ ꯈꯔ ꯉꯥꯡꯅꯔꯣ꯫ ꯑꯩ ꯆꯠꯂꯦꯀꯣ꯫ ꯕꯥꯏ꯫ ꯆꯠꯂꯦꯀꯣ ꯂꯥꯡꯂꯦꯟ, ꯍꯌꯦꯡ ꯂꯥꯛꯇꯕ ꯌꯥꯗꯦꯍꯦ꯫ ꯑꯩꯈꯣꯏ ꯄꯥꯕꯨꯡꯒ ꯑꯩꯒ ꯉꯥꯏ ꯂꯩꯔꯝꯗꯣꯏꯅꯤ꯫ ꯆꯠꯂꯦ, ꯆꯠꯂꯦ꯫ ꯀꯩꯅꯣ ꯃꯤ ꯁꯥꯔ ꯑꯊꯣꯏꯕꯅ ꯈꯜꯂꯤꯁꯤꯕꯣ? ꯑꯁ, ꯑꯩꯈꯣꯏ ꯄꯥꯕꯨꯡꯅ ꯀꯩꯁꯨ ꯌꯥꯔꯛꯀꯗꯕ ꯃꯥꯟꯗꯦ꯫ ꯁꯥꯎꯗꯅ ꯂꯩꯔꯤꯕ ꯑꯩꯉꯣꯟꯗ ꯉꯥꯡꯉꯤꯕꯁꯤꯗꯕꯨ ꯑꯃꯨꯛ ꯃꯣꯏꯗ ꯂꯥꯛꯑꯣ ꯀꯥꯏꯅ ꯑꯃꯨꯛ ꯇꯧꯁꯜꯂꯝꯃꯤ꯫ ꯀꯣꯛꯀ ꯂꯣꯏ ꯉꯥꯎꯔꯦ꯫ ꯑꯩꯈꯣꯏ ꯄꯥꯕꯨꯡꯗ ꯀꯃꯥꯏꯅ ꯍꯥꯏꯗꯣꯏꯅꯣ ꯋꯥꯐꯝꯁꯤꯕꯨ? ꯑꯦ, ꯑꯩꯈꯣꯏ ꯄꯥꯕꯨꯡꯗꯤ ꯍꯥꯏꯅꯔꯤꯉꯩꯗ ꯂꯥꯛꯄꯨ ꯂꯥꯛꯑꯦ꯫ ꯏꯁ, ꯈꯖꯤꯛꯇꯪ ꯉꯥꯏꯔꯝꯒꯅꯤꯗ ꯊꯦꯡꯅꯔꯝꯒꯗꯕ꯫ ꯏꯕꯦꯝꯃ, ꯅꯪꯕꯨ ꯍꯜꯂꯛꯄ ꯀꯌꯥꯝ ꯀꯨꯏꯔꯒꯦ? ꯄꯥꯕꯨꯡ, ꯉꯥꯏꯍꯥꯛ ꯑꯣꯏꯔꯦ ꯂꯥꯛꯄ꯫ ꯀꯩꯗꯧꯔꯒꯦ ꯉꯟꯅ ꯉꯟꯅ ꯍꯟꯗꯛ ꯆꯪꯉꯛꯏꯁꯤꯕꯣ? ꯏꯕꯦꯝꯃ, ꯍꯟꯗꯛꯁꯦ ꯀꯩꯗꯧꯔꯕꯅꯣ ꯈꯪꯗꯦ, ꯄꯣꯠꯁꯦ ꯏꯁꯤꯠ ꯁꯤꯠꯇꯦ꯫ ꯑꯗꯨꯅ ꯑꯗꯨꯝ ꯂꯩꯕꯗꯣ ꯋꯥꯈꯠꯂꯛꯇꯅ ꯌꯨꯝꯗ ꯑꯣꯏꯅ ꯄꯣꯊꯥꯔꯨꯔꯒꯦ ꯍꯥꯏꯗꯅ ꯆꯪꯉꯛꯂꯕꯅꯤ꯫ ꯁꯥꯔ ꯑꯊꯣꯏꯕꯅ ꯍꯥꯏꯔꯝꯕ ꯋꯥꯐꯝꯗꯣ ꯑꯩ ꯍꯥꯏꯔꯒꯦ꯫ ꯑꯩꯅ ꯑꯣꯏꯅ ꯈꯔ ꯁꯦꯝꯖꯤꯟ ꯁꯥꯖꯤꯟ ꯇꯧꯔꯒ ꯍꯥꯏꯗ꯭ꯔꯗꯤ, ꯃꯥꯅ ꯍꯥꯏꯔꯝꯕꯗꯣ ꯑꯁꯦꯡꯕꯃꯛ ꯍꯥꯏꯔꯨꯔꯗꯤ ꯑꯩꯈꯣꯏ ꯄꯥꯕꯨꯡ ꯁꯥꯎꯔꯛꯀꯅꯤꯕ꯫ ꯑꯗꯨꯅ ꯀꯩꯅꯣ ꯀꯩꯅꯣ ꯍꯥꯏꯖꯤꯜꯂꯒ ꯆꯠꯅꯕ ꯍꯥꯏꯔꯒꯦ꯫ ꯄꯥꯕꯨꯡꯒ ꯇꯤꯟꯅꯩ ꯍꯥꯏꯕ ꯑꯩꯈꯣꯏꯒꯤ ꯁꯥꯔꯗꯣ, ꯑꯗꯨꯗꯨꯅ ꯄꯥꯕꯨꯡꯒ ꯑꯩꯒ ꯍꯌꯦꯡ ꯑꯃꯨꯛꯇ ꯂꯥꯛꯑꯣ, ꯑꯝꯇ ꯎꯅꯁꯦꯅ ꯍꯥꯏꯔꯛꯑꯦ ꯄꯥꯕꯨꯡ꯫ ꯑꯗꯣ ꯍꯌꯦꯡ ꯉꯥꯛꯇꯪ ꯆꯠꯂꯨꯁꯦ꯫ ꯀꯔꯤꯅꯣ ꯏꯇꯥꯎ ꯑꯗꯨꯅ ꯑꯩꯕꯨ ꯎꯅꯁꯦ ꯀꯥꯏꯅ ꯍꯥꯏꯔꯛꯂꯤꯕꯁꯤꯅ? ꯑꯩꯕꯨ ꯈꯪꯈ꯭ꯔꯕ ꯖꯥꯠꯂꯥ? ꯐꯔꯦ, ꯐꯔꯦ, ꯏꯄꯥꯁꯨ ꯃꯣꯏꯗ ꯑꯃꯨꯛꯇꯪ ꯆꯠꯅꯤꯡꯗꯨꯅ ꯂꯩꯔꯝꯂꯤꯕꯅꯤ꯫ ꯍꯌꯦꯡ ꯍꯦꯛꯇ ꯆꯠꯂꯨꯔꯁꯤ꯫ ꯍꯣꯏ ꯄꯥꯕꯨꯡ꯫ ꯑꯗꯨ ꯄꯥꯕꯨꯡ, ꯆꯥ ꯂꯣꯜꯂꯛꯀꯦ꯫ ꯍꯣꯏ, ꯍꯣꯏ, ꯂꯣꯜꯂꯣ, ꯂꯣꯜꯂꯣ꯫ ꯏꯄꯥꯁꯨ ꯍꯥꯏꯒꯦ ꯇꯧꯔꯝꯂꯤꯕꯅꯤ꯫ ꯏꯕꯨꯡꯉꯣꯗꯣ ꯃꯣꯏ ꯄꯥꯕꯨꯡ ꯅꯨꯄꯤ ꯃꯆꯥꯗꯨꯒꯤ ꯃꯄꯥꯗꯨꯒ ꯋꯥꯔꯤ ꯁꯥꯟꯅꯕ ꯄꯥꯝꯃꯤꯅ ꯍꯥꯏꯕꯗꯣ ꯍꯦꯛ ꯍꯥꯏꯔꯨꯕꯒꯅꯦ ꯆꯠꯈ꯭ꯔꯦ꯫ ꯍꯥꯏꯔꯨꯅꯤ ꯍꯥꯏꯗꯅ ꯊꯧꯕꯒꯁꯨ ꯆꯠꯃꯤꯟꯅꯈꯤꯗꯦ, ꯃꯇꯣꯝꯇꯅꯦ ꯆꯠꯈ꯭ꯔꯤꯗꯣ꯫ ꯑꯩꯕꯨ ꯄꯥꯈꯠꯄꯅ ꯌꯥꯗ꯭ꯔꯤꯃꯤ꯫ ꯃꯥꯅ ꯍꯟꯗꯛ ꯇꯧꯔꯤꯕ ꯃꯑꯣꯡ ꯃꯇꯧꯁꯤꯡ ꯑꯁꯦ ꯑꯩ ꯌꯥꯝ ꯁꯥꯎꯅꯤꯡꯉꯤ, ꯑꯩ ꯌꯥꯝ ꯋꯥꯔꯧꯏ꯫ ꯅꯨꯄꯤ ꯃꯆꯥ ꯑꯗꯨꯒꯤ ꯃꯄꯥ ꯑꯗꯣ ꯀꯧꯔꯒ ꯑꯩꯅ ꯋꯥꯐꯝꯁꯤꯡ ꯑꯁꯦ ꯂꯣꯏꯅ ꯍꯥꯏꯒꯗꯕꯅꯤ꯫ ꯑꯩꯅ ꯉꯥꯡꯕ ꯍꯥꯏꯕꯗ ꯋꯥ ꯂꯧꯗ꯭ꯔꯤꯕ ꯃꯥ, ꯃꯥꯅ ꯉꯝꯕ꯭ꯔꯥ ꯑꯩꯅ ꯉꯝꯕ꯭ꯔꯥ ꯍꯥꯏꯕꯗꯣ ꯌꯦꯡꯅꯒꯗꯧꯔꯤꯕꯅꯤ꯫ ꯏꯁ, ꯀꯔꯤꯅꯣ ꯃꯤ? ꯏꯕꯨꯡꯉꯣꯅ ꯆꯠꯈ꯭ꯔꯤꯗꯨꯅ ꯍꯔꯥꯎ ꯍꯔꯥꯎ ꯆꯠꯈ꯭ꯔꯤ꯫ ꯑꯗꯨꯒ ꯃꯣꯏ ꯄꯥꯕꯨꯡꯅ ꯈꯜꯂꯤꯁꯤꯕꯨ, ꯍꯌꯦꯡꯅꯦ ꯏꯕꯨꯡꯉꯣꯁꯦ ꯐꯠꯇ ꯅꯨꯡꯗꯒ ꯊꯣꯛꯂꯗꯤꯅꯦ, ꯃꯣꯏ ꯄꯥꯕꯨꯡ ꯑꯩꯈꯣꯏ ꯅꯤꯡꯉꯝꯍꯧꯔꯣꯏꯀꯣ, ꯃꯇꯣꯝꯇꯅꯤ꯫ ꯅꯪꯅ ꯁꯞꯄꯣꯔꯠ ꯍꯦꯛ ꯍꯦꯛ ꯇꯧꯕꯁꯤꯅꯅꯤꯅꯦ ꯃꯥꯅ ꯍꯦꯟꯖꯤꯜꯂꯛꯂꯤꯕꯁꯦ꯫ ꯑꯩꯅ ꯄꯥꯝꯗꯦ ꯌꯥꯗꯦ ꯍꯥꯏꯔꯕꯗꯤꯅꯦ, ꯄꯨꯝꯅꯃꯛ ꯌꯥꯔꯣꯏ꯫ ꯈꯪꯉꯕ? ꯅꯪꯅ ꯃꯌꯥꯝ ꯉꯥꯡꯗꯅ ꯌꯥꯕ ꯅꯠꯇꯦ꯫ ꯀꯩꯅꯣ ꯃꯣꯏ ꯄꯥꯕꯨꯡ ꯑꯩꯅ ꯁꯞꯄꯣꯔꯠ ꯇꯧꯕ ꯇꯧꯕ ꯍꯥꯏꯗꯨꯕꯨ? ꯏꯆꯥꯁꯤꯒꯤ ꯈꯜꯂꯒ ꯍꯥꯏꯕꯒꯤ ꯋꯥꯅꯤ꯫ ꯅꯨꯄꯤ ꯃꯆꯥꯗꯨꯕꯨ ꯑꯩꯅ ꯅꯨꯡꯁꯤꯔꯨꯕ ꯄꯥꯝꯃꯨꯕꯒꯤ ꯋꯥꯐꯝ ꯅꯠꯇꯦ꯫ ꯅꯨꯄꯤ ꯃꯆꯥꯗꯨꯗꯤ ꯑꯐꯕ ꯅꯨꯄꯤ ꯃꯆꯥ ꯅꯠꯇꯦꯅꯅꯦ ꯑꯩꯈꯣꯏ ꯏꯕꯦꯝꯅ ꯍꯥꯏꯈ꯭ꯔꯕꯅꯦ꯫ ꯑꯩꯁꯨꯅꯦ ꯄꯥꯝꯕ ꯅꯠꯇꯦ ꯅꯨꯄꯤ ꯃꯆꯥꯗꯣ, ꯄꯥꯝꯗ꯭ꯔꯤꯕꯅꯦ꯫ ꯑꯗꯨꯕꯨ ꯏꯕꯨꯡꯉꯣꯒꯤ ꯈꯜꯂꯒ ꯁꯨꯝ ꯍꯥꯏꯕꯒꯤ ꯋꯥꯅꯤ ꯀꯩꯅꯣ꯫ ꯅꯆꯥꯅꯨꯄꯥꯗꯨꯒꯤ ꯈꯜꯂꯒꯅꯦ ꯑꯩꯅ ꯁꯤꯜꯂꯤꯕ ꯃꯌꯥꯝꯁꯦ, ꯑꯩꯒꯤ ꯈꯜꯂꯒ ꯅꯠꯇꯦ, ꯈꯪꯉꯕ꯭ꯔꯥ? ꯏꯕꯨꯡꯉꯣ ꯍꯜꯂꯛꯂꯕ꯭ꯔꯥ? ꯊꯧꯕꯒ ꯆꯠꯃꯤꯟꯅꯧ ꯍꯥꯏꯔꯒ ꯅꯪꯅ ꯅꯇꯣꯝ ꯅꯇꯣꯝꯇ ꯍꯦꯛ ꯍꯦꯛ ꯆꯠꯅꯤꯡꯉꯤꯁꯤ ꯀꯔꯤꯒꯤꯅꯣ? ꯏꯃꯥ, ꯃꯥꯒ ꯆꯠꯃꯤꯟꯅꯔꯗꯤ ꯑꯗꯨꯝ ꯊꯦꯡꯗꯣꯔꯦꯅ ꯑꯩ ꯏꯇꯣꯝꯇ ꯐꯠ ꯂꯥꯎꯅ ꯆꯠꯂꯨꯕꯅꯦ꯫ ꯆꯪꯉꯦ, ꯏꯃꯥ꯫ ꯃꯣꯏ ꯄꯥꯕꯨꯡꯅ ꯈꯜꯂꯤꯕ ꯋꯥꯈꯜ ꯑꯗꯣ ꯑꯩꯗꯤ ꯌꯥꯅꯤꯡꯗꯦꯀꯣ꯫ ꯏꯕꯨꯡꯉꯣ ꯑꯃꯨꯛ ꯐꯠꯇ ꯅꯨꯡꯗ ꯊꯣꯛꯂꯕꯗꯤ ꯑꯩꯈꯣꯏ ꯅꯤꯡꯉꯝꯍꯧꯔꯣꯏ꯫ ꯑꯗꯨꯃꯥꯏꯅ ꯇꯥꯊꯤ ꯇꯥꯑꯣꯏꯅ ꯍꯦꯛ ꯉꯥꯡ ꯆꯩꯗꯅ ꯇꯧꯈ꯭ꯔꯣ꯫ ꯊꯋꯥꯏ ꯅꯨꯡꯉꯥꯏꯇ꯭ꯔꯤꯕꯅꯦ ꯍꯥꯏꯗꯅ꯫ ꯑꯁ, ꯑꯩ ꯌꯥꯝ ꯄꯥꯈꯠꯂꯦ꯫ ꯑꯩꯉꯣꯟꯗ ꯋꯥ ꯃꯌꯥꯝ ꯉꯥꯡꯁꯤꯜꯂꯛꯀꯅꯨ, ꯃꯃꯥ꯫ ꯑꯩꯁꯦ ꯍꯧꯖꯤꯛꯁꯦ ꯃꯩꯊꯛꯇ ꯐꯝꯂꯤꯕꯅꯤ꯫